حي على الفلاح. الحمد لله، الحمد لله وكفى وسلام على عباده الذين اصطفى، أما بعد. ꯅꯨꯄꯤꯅ ꯃꯍꯥꯛꯀꯤ ꯅꯨꯄꯥꯒꯤꯗꯃꯛ, ꯃꯋꯥ ꯃꯄꯨꯔꯣꯏꯕꯒꯤꯗꯃꯛ ꯄꯥꯡꯊꯣꯛꯀꯗꯕ ꯍꯛ ꯈꯔ ꯂꯩ꯫ ꯅꯨꯄꯤ ꯈꯨꯗꯤꯡꯃꯛꯅ ꯍꯛꯁꯤꯡ ꯑꯁꯤꯕꯨ ꯈꯪꯖꯟꯕ ꯑꯃꯁꯨꯡ ꯍꯛꯁꯤꯡ ꯑꯁꯤꯕꯨ ꯐꯖꯅ ꯄꯥꯡꯊꯣꯛꯄ ꯇꯉꯥꯏ ꯐꯗꯦ꯫ ꯃꯔꯝ ꯑꯁꯤꯅ ꯍꯛꯁꯤꯡ ꯑꯗꯨ ꯀꯔꯤ ꯀꯔꯤꯅꯣ ꯈꯪꯕꯒꯤꯗꯃꯛꯇ ꯑꯃꯜꯒꯤ ꯅꯤꯌꯠꯀ ꯂꯣꯏꯅꯅ ꯑꯔꯣꯏꯕ ꯐꯥꯎꯕ ꯇꯥꯕꯤꯅꯕ ꯍꯥꯏꯖꯔꯤ꯫ ꯑꯍꯥꯟꯕ ꯍꯛ, ꯃꯋꯥ ꯃꯄꯨꯔꯣꯏꯕꯒꯤ ꯍꯨꯀꯨꯝ ꯏꯟꯕ ꯋꯥ ꯌꯥꯕ꯫ ꯑꯅꯤꯁꯨꯕ, ꯃꯋꯥ ꯃꯄꯨꯔꯣꯏꯕꯒꯤ ꯈꯤꯗꯃꯠ ꯇꯧꯕ, ꯁꯦꯕꯥ ꯇꯧꯕ꯫ ꯑꯍꯨꯝꯁꯨꯕ, ꯃꯋꯥ ꯃꯄꯨꯔꯣꯏꯕꯒꯤ ꯌꯨꯝꯗ ꯃꯋꯥ ꯃꯄꯨꯔꯣꯏꯕꯒꯤ ꯑꯌꯥꯕ ꯌꯥꯎꯗꯅ ꯀꯅꯥꯒꯨꯝꯕ ꯑꯃꯕꯨ ꯆꯪꯍꯟꯗꯕ, ꯆꯪꯍꯜꯂꯕꯁꯨ ꯑꯌꯥꯕ ꯂꯧꯔꯒ ꯆꯪꯍꯟꯕ꯫ ꯃꯔꯤꯁꯨꯕ, ꯃꯋꯥ ꯃꯄꯨꯔꯣꯏꯕꯒꯤ ꯑꯌꯥꯕ ꯌꯥꯎꯗꯅ ꯃꯥꯜ ꯈꯔꯆ ꯇꯧꯊꯣꯛꯇꯕ, ꯄꯩꯁꯥ ꯈꯔꯆ ꯇꯧꯊꯣꯛꯇꯕ, ꯃꯋꯥ ꯃꯄꯨꯔꯣꯏꯕꯗꯒꯤ ꯑꯌꯥꯕ ꯂꯧꯔꯒ ꯈꯔꯆ ꯇꯧꯕ꯫ ꯃꯉꯥꯁꯨꯕ, ꯃꯋꯥ ꯃꯄꯨꯔꯣꯏꯕ ꯂꯩꯕ ꯃꯇꯝꯗ ꯃꯥꯒꯤ ꯑꯌꯥꯕ ꯌꯥꯎꯗꯅ ꯅꯐꯜ ꯔꯣꯖꯥ ꯍꯦꯟꯗꯕ, ꯍꯦꯜꯂꯕꯁꯨ ꯃꯋꯥ ꯃꯄꯨꯔꯣꯏꯕꯗꯒꯤ ꯑꯌꯥꯕ ꯂꯧꯔꯒ ꯔꯣꯖꯥ ꯍꯦꯟꯕ꯫ ꯇꯔꯨꯛꯁꯨꯕ, ꯃꯇꯩ ꯃꯅꯥꯎ ꯑꯃꯅ ꯑꯃꯒꯤ ꯑꯁꯣꯏꯕ ꯑꯔꯥꯟꯕꯁꯤꯡꯕꯨ ꯉꯥꯛꯊꯣꯛꯄ꯫ ꯇꯔꯦꯠꯁꯨꯕ, ꯃꯇꯩ ꯃꯅꯥꯎ ꯑꯃꯅ ꯑꯃꯒꯤ ꯐꯠꯇꯕ ꯁꯨꯂꯨꯛ, ꯐꯠꯇꯕ ꯊꯧꯗꯣꯛꯇ ꯁꯕꯔ ꯇꯧꯕ꯫ ꯅꯤꯄꯥꯟꯁꯨꯕ, ꯃꯋꯥ ꯃꯄꯨꯔꯣꯏꯕꯒꯤ ꯅꯥꯁꯨꯀ꯭ꯔꯤ ꯇꯧꯗꯕ, ꯁꯨꯀꯨꯔ ꯑꯗꯥ ꯇꯧꯕ꯫ ꯃꯥꯄꯟꯁꯨꯕ, ꯃꯋꯥ ꯃꯄꯨꯔꯣꯏꯕꯒꯤ ꯃꯥꯡꯗ ꯐꯖꯅ ꯂꯩꯕ, ꯂꯨꯅ ꯂꯩꯕ, ꯍꯥꯏꯕꯗꯤ ꯃꯋꯥ ꯃꯄꯨꯔꯣꯏꯕꯒꯤꯗꯃꯛ ꯃꯦꯀꯞ ꯇꯧꯗꯨꯅ ꯃꯥꯒꯤ ꯃꯥꯡꯗ ꯂꯩꯕ꯫ 11ꯁꯨꯕ, ꯃꯔꯝ ꯂꯩꯇꯅ, ꯎꯖꯔ ꯂꯩꯇꯅ ꯁꯣꯍꯕꯠꯇꯒꯤ ꯊꯤꯡꯗꯕ꯫ 12ꯁꯨꯕ, ꯃꯋꯥꯅ ꯌꯨꯝꯗꯒꯤ ꯊꯣꯛꯄ ꯃꯇꯝꯗ ꯊꯣꯡ ꯐꯥꯎꯕ ꯊꯤꯟꯗꯣꯛꯄ꯫ 13ꯁꯨꯕ, ꯃꯔꯝ ꯂꯩꯇꯅ ꯇꯂꯥꯛꯀꯤ ꯃꯨꯇꯥꯂꯕꯥ ꯇꯧꯗꯕ, ꯍꯥꯏꯕꯗꯤ ꯇꯂꯥꯛ ꯄꯤꯕꯤꯔꯣ, ꯇꯂꯥꯛ ꯄꯤꯕꯤꯔꯣ ꯍꯥꯏꯅ ꯍꯥꯏꯗꯕ꯫ ꯕꯌꯥꯟ ꯇꯧꯖꯈ꯭ꯔꯤꯕ ꯍꯛꯁꯤꯡ ꯑꯁꯤ ꯅꯨꯄꯤꯅ ꯃꯥꯒꯤ ꯃꯋꯥ ꯃꯄꯨꯔꯣꯏꯕꯒꯤꯗꯃꯛꯇ ꯄꯥꯡꯊꯣꯛꯀꯗꯕꯁꯤꯡ ꯑꯗꯨꯅꯤ꯫ ꯑꯜꯂꯥꯍꯅ ꯅꯨꯄꯤ ꯈꯨꯗꯤꯡꯃꯛꯄꯨ ꯍꯛꯁꯤꯡ ꯑꯁꯤ ꯐꯖꯅ ꯄꯥꯡꯊꯣꯛꯄ ꯉꯝꯍꯟꯕꯤꯕ ꯑꯣꯏꯁꯅꯨ꯫ آمين. وآخر دعوانا أن الحمد لله رب العالمين.